ꯏꯃꯥ, ꯈꯔ ꯐꯠꯇ꯭ꯔꯤꯕꯣ? ꯑꯁ, ꯕꯕꯥꯁꯨ ꯂꯥꯛꯀꯦ ꯇꯧꯔꯤꯁꯦ꯫ ꯏꯃꯥ꯫ ꯀꯃꯥꯏꯅ ꯇꯧꯅꯤ? ꯑꯌꯣ꯫ ꯑꯌꯣ, ꯏꯃꯥ꯫ ꯑꯌꯣ, ꯏꯃꯥ꯫ ꯈꯔ ꯐꯠꯇ꯭ꯔꯤꯕꯣ? ꯐꯠꯇꯦ꯫ ꯅꯄꯥꯗꯨꯕꯨ ꯍꯧꯖꯤꯛ ꯐꯥꯎꯕ ꯍꯜꯂꯛꯇ꯭ꯔꯤꯕꯁꯤꯕꯨ? ꯍꯜꯂꯛꯑꯅꯤ, ꯏꯃꯥ꯫ ꯍꯩ, ꯀꯩꯗꯧꯔꯦ? ꯈꯪꯗꯦ, ꯉꯁꯥꯏꯗꯩꯅꯤ ꯇꯧꯔꯤꯁꯦ꯫ ꯀꯩꯗꯧꯔꯒꯦ ꯅꯪꯕꯣ? ꯀꯩꯗꯧꯔꯒꯦ ꯍꯥꯏꯕꯅꯦ? ꯈꯪꯗꯦ, ꯄꯨꯛꯁꯦ, ꯑꯌꯣ ꯏꯃꯥ, ꯄꯨꯛꯁꯦ꯫ ꯗꯣꯛꯇꯔꯗ ꯆꯠꯇꯕ ꯌꯥꯗꯕꯅꯤꯅꯦ ꯇꯧꯔꯤꯁꯦ꯫ ꯏꯕꯦꯝꯃ, ꯗꯣꯛꯇꯔꯗ ꯆꯠꯅꯕ ꯇꯧꯁꯤ꯫ ꯅꯃꯥꯗꯣ ꯑꯝꯇ ꯂꯣꯏꯁꯤꯟꯕꯤꯌꯨ꯫ ꯏꯆꯥꯒꯤ ꯃꯍꯩ ꯇꯝꯅꯕꯒꯤꯗꯃꯛꯇ ꯑꯁꯨꯛ ꯋꯥꯅ ꯇꯥꯟꯁꯤꯟꯗꯨꯅ ꯇꯨꯡꯁꯤꯜꯂꯤꯕ ꯁꯦꯟꯐꯝꯁꯤꯡ ꯑꯁꯤ ꯈꯨꯗꯛꯁꯤꯗ ꯄ꯭ꯔꯥꯏꯚꯦꯠ ꯍꯣꯁꯄꯤꯇꯥꯜꯗ ꯊꯤꯗꯣꯛꯎꯕ ꯇꯥꯔꯕ? ꯏꯕꯦꯝꯃ, ꯁꯤꯅꯤ ꯑꯩꯈꯣꯏꯅ ꯇꯧꯗꯣꯏꯁꯦ꯫ ꯅꯈꯣꯏꯅ ꯑꯩꯈꯣꯏꯒꯤ ꯄ꯭ꯔꯥꯏꯚꯦꯠ ꯕꯦꯡꯛꯁꯤꯗ ꯏꯟꯚꯦꯁꯠꯃꯦꯟꯁꯦ ꯌꯥꯝꯅ ꯇꯧꯔꯤ ꯃꯇꯤꯛ, ꯍꯥꯏꯕꯗꯤ ꯁꯦꯟꯁꯦ ꯊꯝꯃꯤ ꯃꯇꯤꯛ 7%ꯅꯦ ꯑꯩꯈꯣꯏꯅ ꯄꯤꯗꯣꯏꯁꯦ꯫ ꯑꯗꯨꯗꯤ ꯌꯥꯝ ꯐꯩꯌꯦ꯫ 7% ꯍꯥꯏꯕꯅꯤꯀꯣ ꯍꯧꯖꯤꯛꯀꯤꯗꯣ? ꯑꯩꯈꯣꯏꯒꯤꯁꯤꯅꯅꯦ ꯈ꯭ꯋꯥꯏꯗꯒꯤ ꯆꯥꯎꯕꯅꯤ ꯏꯟꯇꯔꯦꯁꯇ꯫ ꯑꯗꯨꯒ ꯊꯥꯒꯤ ꯏꯟꯇꯔꯦꯁꯇꯤ ꯁꯨꯡꯂꯦꯞ ꯂꯦꯞꯄꯣꯏꯗꯕꯅꯦ ꯑꯩꯈꯣꯏꯒꯤꯁꯦ꯫ ꯑꯩꯈꯣꯏꯅ ꯑꯗꯨꯝ ꯌꯨꯝꯁꯤꯗ ꯊꯤꯜꯂꯛꯑꯗꯕꯅꯦ꯫ ꯑꯁ, ꯅꯣꯏ ꯑꯩꯈꯣꯏ ꯑꯣꯐꯤꯁꯇꯨꯗ ꯁꯨꯡꯂꯥꯛ ꯂꯥꯛꯀꯗꯕ ꯅꯠꯇ꯭ꯔꯦ꯫ ꯊꯥ ꯑꯃꯈꯛꯇꯗꯤ ꯌꯦꯡꯁꯤ ꯀꯩꯗꯧꯔꯒꯦ ꯑꯗꯣ? ꯏꯕꯦꯝꯃ, ꯑꯔꯩꯕ ꯈꯔ ꯍꯦꯛ ꯄꯨꯊꯣꯔꯛꯑꯣꯅꯦ꯫ ꯋꯥꯔꯤ ꯋꯥꯇꯥꯏꯁꯨ ꯍꯥꯟꯅ ꯂꯣꯏ ꯂꯣꯏꯅꯈ꯭ꯔꯦꯗꯅ꯫ ꯁꯦꯜꯁꯦ ꯍꯧꯖꯤꯛꯀꯤꯗꯤ ꯌꯥꯝ ꯂꯩꯇꯦꯕꯀꯣ꯫ ꯑꯗꯣ ꯑꯔꯩꯕ ꯈꯔꯁꯦ ꯁꯤ ꯍꯥꯟꯅ ꯄꯨꯕꯤꯔꯣ꯫ ꯑꯩ ꯁꯦꯜ ꯑꯝꯇ ꯂꯧꯊꯣꯛꯎꯈꯤꯒꯦ꯫ ꯁꯤꯁꯦ ꯑꯍꯥꯟꯕꯒꯤ ꯑꯣꯏꯅ ꯄꯥꯏꯕꯤꯈ꯭ꯔꯣ꯫ ꯆꯦ ꯆꯥꯡꯒꯤ ꯁꯥꯏꯟ ꯅꯨꯡ ꯋꯥꯠꯂꯁꯨꯅꯦ, ꯑꯩꯈꯣꯏ ꯅꯨꯄꯥꯒ ꯑꯩꯈꯣꯏꯅꯤ ꯍꯣꯔꯦꯟ ꯑꯗꯨꯝ ꯂꯥꯛꯀꯦ꯫ ꯌꯥꯔꯦ, ꯌꯥꯔꯦ, ꯑꯗꯨꯒꯤꯗꯤ ꯂꯥꯛꯇ꯭ꯔꯁꯨ ꯌꯥꯔꯦ꯫ ꯑꯩꯈꯣꯏꯒꯤ ꯕꯦꯡꯛꯁꯤꯗꯤꯕ ꯁꯨꯡꯀꯥꯏ ꯀꯥꯏꯒꯗꯕ ꯅꯠꯇꯦ꯫ ꯑꯩꯈꯣꯏꯅ ꯁꯥꯟꯅꯔꯤꯕ ꯁ꯭ꯇꯣꯞ ꯄꯦꯃꯦꯟꯒꯁꯦ ꯀꯨꯏꯔꯕ ꯖꯥꯠꯅꯤꯗ꯫ ꯑꯩꯈꯣꯏꯅ ꯄꯤꯈꯤꯕ ꯒꯥꯔꯤ ꯃꯆꯥ, ꯀꯥꯔ, ꯌꯨꯝ ꯌꯥꯝꯈ꯭ꯔꯖꯥꯠꯅꯤ꯫ ꯑꯁ, ꯑꯩꯈꯣꯏ ꯑꯅꯤꯁꯨ ꯊꯕꯛ ꯇꯧꯍꯧꯕ ꯅꯠꯇꯕꯅꯤꯅ ꯌꯥꯝ ꯋꯥꯏꯗ꯫ ꯑꯗꯨꯒꯤꯗꯃꯛꯇꯗꯤ ꯏꯕꯦꯝꯃ, ꯀꯔꯤꯝꯇ ꯋꯥꯕꯤꯔꯣꯅꯨ꯫ ꯅꯣꯏꯅ ꯊꯕꯛ ꯑꯃ ꯂꯩꯕꯗ ꯀꯌꯥꯅꯣ ꯇꯤꯡꯉꯤꯁꯦ? ꯒ꯭ꯔꯦꯗ 4 ꯑꯃ, 10 ꯂꯥꯛꯁ꯫ ꯒ꯭ꯔꯦꯗ 3, 20, 30, 40꯫ ꯌꯥꯝꯈ꯭ꯔꯕꯖꯥꯠꯅꯤ꯫ MCS ꯑꯃ, ꯀꯔꯣꯔ 2꯫ ꯅꯣꯏꯅ ꯇꯧꯔꯤꯁꯦ ꯈ꯭ꯋꯥꯏꯗꯒꯤ ꯐꯔꯕꯅꯤ꯫ ꯊꯕꯛ ꯌꯥꯎꯔꯛꯏ, ꯌꯥꯎꯔꯛꯇꯦ, ꯀꯔꯤꯁꯨ ꯋꯥꯔꯣꯏ꯫ ꯊꯥꯒꯤ ꯏꯟꯇꯔꯦꯁꯁꯨ ꯁꯨꯡꯁꯣꯏ ꯁꯣꯏꯗꯅ ꯐꯪꯒꯅꯤ꯫ ꯑꯗꯨꯒꯅꯦ, ꯅꯌꯨꯝꯗ ꯐꯝꯃꯒ ꯂꯦꯝꯆꯥ ꯆꯥꯗꯨꯅ ꯂꯩꯔꯗꯝꯅꯤ꯫ ꯑꯗꯨꯗꯤ ꯍꯥꯞꯆꯤꯜꯂꯒꯦꯀꯣ ꯁꯦꯟꯁꯦ꯫ ꯍꯣꯏ, ꯍꯣꯏ꯫ ꯍꯥꯞꯆꯤꯜꯂꯣ꯫ ꯍꯥꯞꯆꯤꯜꯂꯣ, ꯍꯥꯞꯆꯤꯜꯂꯣ꯫ ꯑꯗꯨꯗꯤ ꯑꯩꯈꯣꯏ ꯑꯃꯨꯛ ꯌꯧꯅꯕ ꯇꯧꯔꯒꯦ꯫ ꯐꯔꯦ, ꯐꯔꯦ꯫ ꯊꯤꯟꯗꯣꯛꯑꯔꯣꯏꯒꯦ꯫ ꯍꯣꯏ, ꯆꯠꯂꯨꯈꯤꯒꯦꯀꯣ꯫ ꯏꯅꯝꯃ, ꯍꯟꯗꯛꯇꯤ ꯅꯤꯉꯣꯜ ꯆꯥꯛꯀꯧꯕꯗꯣ ꯈꯔ ꯆꯥꯎꯕ ꯑꯃ ꯇꯧꯕꯤꯌꯨꯀꯣ꯫ ꯑꯩꯅ ꯄꯥꯝꯕ ꯐ꯭ꯔꯤꯖꯇꯣ 50,000ꯃꯨꯛ ꯇꯥꯏꯌꯦꯕ꯫ ꯑꯗꯣ ꯇꯥꯆꯧꯗ ꯈꯔ ꯍꯥꯏꯅꯕꯤꯌꯨꯀꯣ꯫ ꯍꯣꯏ, ꯍꯣꯏ, ꯍꯥꯏꯒꯦ, ꯍꯥꯏꯒꯦ, ꯅꯣꯏ ꯇꯥꯆꯧ ꯂꯥꯛꯑꯒ꯫ ꯑꯦ, ꯏꯅꯝꯃ, ꯑꯁꯤ ꯉꯥꯅꯨꯁꯦ ꯑꯩ ꯄꯨꯈ꯭ꯔꯒꯦ꯫ ꯌꯥꯝ ꯆꯥꯅꯤꯡꯉꯦꯕ꯫ ꯆꯥꯗꯕꯁꯨ ꯀꯨꯏꯔꯦꯕ꯫ ꯑꯩ ꯄꯨꯈ꯭ꯔꯒꯦꯀꯣ, ꯏꯅꯝꯃ꯫ ꯁꯦ ꯅꯨꯄꯥ, ꯐꯥꯍꯧꯔꯣ ꯑꯁꯦ꯫ ꯍꯥꯎꯔꯅꯤꯌꯦ꯫ ꯑꯗꯨꯗꯤ ꯏꯅꯝꯃ, ꯑꯩ ꯑꯃꯨꯛ ꯆꯠꯂꯒꯦꯀꯣ꯫ ꯍꯣꯏ, ꯍꯣꯏ꯫ ꯑꯉꯥꯡ ꯇ꯭ꯌꯨꯁꯟꯒꯤꯅꯦꯅ ꯃꯁꯤ ꯌꯣꯜꯂꯒ ꯁꯦꯜ ꯄꯤꯅꯦꯅ ꯊꯝꯃꯒ ꯄꯨꯔꯒ ꯆꯠꯈ꯭ꯔꯦꯕꯁꯦ꯫ ꯁꯦ, ꯁꯦ, ꯁꯤꯅ ꯌꯥꯔꯗ꯭ꯔꯥ ꯌꯦꯡꯉꯨ꯫ ꯌꯥꯔꯅꯤ, ꯏꯄꯜ꯫ ꯏꯪꯈꯣꯜꯒꯤꯗꯤ ꯅꯪꯅ ꯉꯝꯕ ꯃꯇꯝꯗ ꯍꯟꯗꯣꯛꯆꯧꯗ꯫ ꯍꯣꯏ, ꯏꯄꯜ꯫ ꯈꯪꯗ꯭ꯔꯦꯅꯦ, ꯃꯤꯑꯣꯏꯕꯒꯤ ꯂꯥꯏꯕꯛ ꯍꯥꯏꯕꯁꯦ꯫ ꯍꯣꯏ, ꯏꯄꯜ꯫ ꯑꯩ ꯏꯆꯥꯅꯨꯄꯤꯁꯤꯒꯤ ꯈꯜꯂꯒ ꯃꯇꯝ ꯈꯔꯗꯤ ꯑꯩꯁꯤ ꯃꯥꯒꯤ ꯃꯍꯩ ꯃꯁꯤꯡꯒꯤꯗꯃꯛꯇ ꯏꯝꯐꯥꯜꯗ ꯂꯩꯔꯒ ꯇꯝꯕ ꯌꯥꯕ, ꯇꯧꯕ ꯌꯥꯕ ꯀꯔꯤ ꯀꯔꯤꯅꯣ ꯈꯔ ꯌꯦꯡꯁꯤꯟꯒꯦꯅ ꯇꯧꯕꯅꯤ, ꯏꯄꯟ꯫ ꯏꯄꯟꯅꯁꯨ ꯄꯥꯡꯕꯤꯕꯒꯤ ꯄꯥꯡꯕꯤꯕ ꯌꯥꯝꯅ ꯃꯄꯨꯡ ꯐꯥꯅ ꯄꯥꯡꯕꯤꯔꯦ꯫ ꯑꯗꯨꯗꯤ ꯑꯩ ꯑꯃꯨꯛ ꯆꯠꯂꯒꯦ, ꯏꯄꯟ꯫ ꯐꯔꯦ, ꯐꯔꯦ, ꯌꯧꯔꯣ, ꯌꯧꯔꯣ꯫ ꯈꯪꯍꯧꯗꯅ ꯃꯃꯥ ꯅꯥꯔꯛꯄꯗꯒꯤ ꯑꯆꯧꯕ ꯁꯦꯟꯐꯝ ꯑꯃ ꯆꯠꯈ꯭ꯔꯦ꯫ ꯑꯗꯨꯃꯛꯇꯗ ꯑꯃꯈꯛꯇ ꯌꯥꯎꯖꯕꯤ ꯃꯌꯨꯝ ꯄꯥꯜꯂꯤꯕꯤ ꯏꯆꯟꯅꯨꯄꯤꯒꯤ ꯄꯦꯟꯅꯕꯒꯤꯗꯃꯛ ꯆꯥꯛꯀꯧꯕꯒꯤ ꯃꯥꯒꯤ ꯉꯝꯖꯕ ꯈꯨꯗꯣꯜ ꯇꯝꯅꯕ ꯍꯣꯠꯅꯕꯗ ꯑꯆꯧꯕ ꯁꯦꯟꯐꯝ ꯑꯃꯁꯨ ꯆꯠꯈ꯭ꯔꯦ꯫ ꯁꯦ, ꯁꯦ, ꯏꯕꯦꯝꯃ, ꯅꯪꯒꯤ ꯆꯥꯛꯀꯧꯕꯒꯤ ꯐ꯭ꯔꯤꯖ ꯂꯩꯌꯨ ꯍꯥꯏꯕꯗꯣ, ꯁꯤꯅꯅꯦ, ꯗꯨꯀꯥꯟꯗꯒꯤ ꯑꯄꯥꯝꯕ ꯈꯜꯂꯒ ꯂꯧꯔꯨꯔꯣ꯫ ꯅꯪꯒꯤꯗꯃꯛꯇꯅꯦ, ꯏꯕꯨꯡꯅ ꯈꯥꯛꯑꯒ ꯊꯝꯕ, ꯄꯥꯏꯁꯤꯜꯂꯨꯁꯦ꯫ ꯃꯥ, ꯇꯥꯆꯧ, ꯇꯥꯆꯧꯅ ꯁꯨꯃꯥꯏꯅ ꯇꯧꯔꯛꯀꯅꯤꯒꯁꯦ ꯑꯩꯗꯤ ꯈꯜꯂꯨꯗꯕꯅꯦ ꯍꯥꯏꯕ꯫ ꯀꯩꯗꯧꯕꯒꯤ ꯇꯧꯔꯣꯏꯗꯣꯏꯅꯣ ꯏꯆꯜꯒꯤꯗꯃꯛꯇꯕꯣ? ꯇꯥꯆꯧꯁꯦ ꯑꯩꯕꯥꯎꯗꯤ ꯌꯥꯝ ꯂꯨ ꯇꯧꯖꯥꯠꯅꯤꯀꯣ꯫